ꯀꯨꯝꯕꯤ ꯀꯥꯡꯖꯩꯕꯨꯡꯒꯤ ꯍꯧꯖꯤꯛ ꯍꯧꯖꯤꯛ ꯂꯩꯔꯤꯕ ꯏꯁꯤꯡꯒꯤ ꯐꯤꯕꯝꯅꯤ ꯌꯥꯗ꯭ꯔꯦ ꯅꯣꯡ ꯈꯤꯇꯪ ꯆꯨꯕꯒ ꯏꯁꯤꯡ ꯆꯦꯟꯐꯝ ꯂꯩꯇꯕꯒꯤ ꯍꯥꯏꯇꯥꯔꯦ ꯂꯣꯏꯅ ꯃꯣꯠꯈꯠꯂꯒ ꯊꯣꯡꯒꯠꯇꯅ ꯍꯟꯗꯛ MP ꯐꯟꯗꯒꯤ ꯊꯣꯟꯗꯨꯅ ꯁꯦꯝꯈꯤꯕ ꯃꯐꯝꯗꯨꯅꯤ ꯁꯤꯁꯨ ꯍꯧꯖꯤꯛ ꯍꯧꯖꯤꯛ ꯄꯨꯔꯥ ꯏꯁꯤꯡ ꯉꯥꯛꯇ ꯉꯥꯏꯔꯦ ꯂꯣꯏ ꯊꯨꯝꯖꯤꯜꯂꯛꯑꯦ ꯁꯤꯗꯒꯤ ꯐꯤꯠ 2ꯃꯨꯛꯇꯪꯒ ꯍꯦꯟꯒꯠꯅ ꯊꯣꯟꯗ꯭ꯔꯗꯤ ꯌꯥꯅꯤ ꯊꯥꯖꯗꯦ ꯃꯐꯝꯁꯦ ꯑꯩꯈꯣꯏ ꯍꯟꯗꯛ 6 ꯀꯥꯏꯋꯥ ꯇ꯭ꯔꯣꯐꯤ ꯁꯥꯟꯅꯈꯤꯕ ꯃꯐꯝ ꯑꯗꯨꯅꯤ ꯂꯣꯏꯔꯦ ꯄꯥꯠꯀ ꯆꯞ ꯃꯥꯟꯅꯈ꯭ꯔꯦ ꯁꯝꯅꯈ꯭ꯔꯦ ꯍꯥꯏꯇꯥꯔꯦ ꯄꯨꯔꯥ ꯄꯥꯠꯅꯦ ꯂꯩꯔꯤꯕ ꯐꯤꯕꯝꯁꯦ ꯏꯁꯇꯦꯖꯇꯨ ꯁꯤꯗ ꯂꯩꯔꯦ ꯏꯁꯤꯡꯁꯨ ꯍꯦꯟꯒꯠꯂꯛꯄ ꯂꯦꯞꯇꯦ ꯑꯗꯨꯕꯨ ꯅꯣꯡꯁꯨ ꯑꯗꯨꯝ ꯂꯦꯞꯇꯅ ꯆꯨꯁꯤꯜꯂꯛꯏ ꯍꯦꯟꯒꯠꯂꯛꯈꯤꯒꯅꯤ ꯍꯥꯏꯕꯒꯤ ꯊꯥꯖꯕ ꯂꯩꯔꯤ ꯁꯤꯗꯒꯤ ꯍꯦꯟꯅ ꯍꯦꯟꯒꯠꯂꯛꯑꯒꯗꯤ ꯐꯤꯕꯝ ꯑꯃ ꯇꯥꯔꯣꯏ ꯖꯥꯠꯇꯅꯤ ꯉꯥꯅꯨ ꯃꯆꯥ ꯆꯥꯕ ngana ni sidra bajane na ngaga